ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯋꯥꯈꯜꯅ ꯁꯥꯒꯠꯆꯗꯨꯅ ꯏꯖꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ ꯋꯥꯔꯤ ꯑꯁꯤꯒꯤ ꯃꯃꯤꯡꯗꯤ ꯁꯥꯌꯣ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒ ꯃꯔꯤ ꯂꯩꯅꯖꯗꯦ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ ꯍꯧꯖꯤꯛ ꯋꯥꯔꯤ ꯑꯁꯤ ꯃꯌꯥꯝꯒꯤ ꯃꯐꯝꯗ ꯁꯤꯟꯅꯖꯔꯤ ꯁꯥꯌꯣ ꯅꯨꯃꯤꯗꯥꯡ ꯋꯥꯏꯔꯝꯒꯤ ꯃꯇꯝꯅꯤ ꯊꯥꯅꯤꯜ ꯄꯥꯠꯇꯒꯤ ꯉꯥ ꯐꯥꯔꯨꯔꯒ ꯃꯌꯨꯝ ꯃꯥꯏꯀꯩ ꯇꯝꯅ ꯇꯞꯂꯤ ꯇꯞꯂꯤ ꯀꯥꯔꯛꯄꯅꯤ ꯀꯣꯛꯆꯥꯎꯅ ꯃꯥꯃꯥ ꯄꯣꯏꯔꯩꯗꯤ ꯎꯗꯦꯅ ꯉꯁꯤꯗꯤ ꯂꯥꯛꯇ꯭ꯔꯕ꯭ꯔꯣ ꯊꯥꯅꯤꯜꯅ ꯃꯥ ꯃꯁꯥ ꯉꯝꯗꯦ ꯍꯥꯏꯗꯨꯅ ꯍꯤꯐꯧꯕꯅꯤꯅꯦ ꯑꯗꯣ ꯅꯪꯕꯨ ꯃꯐꯝꯁꯤꯗ ꯅꯪꯒꯤ ꯄꯥꯕꯨꯡ ꯉꯥꯏꯔꯤꯕ꯭ꯔꯣ ꯀꯣꯛꯆꯥꯎꯅ ꯃꯥꯃꯥ ꯂꯥꯡ ꯈꯔ ꯄꯥꯕꯨꯡꯅꯅꯦ ꯉꯔꯥꯡ ꯊꯥꯔꯝꯃꯤ ꯍꯥꯏ ꯃꯗꯨ ꯑꯃꯨꯛꯇ ꯀꯥꯏꯔꯨꯒꯦ ꯇꯧꯕꯅꯤ ꯋꯥꯍꯩꯗꯨ ꯇꯥꯕꯗ ꯈꯣꯡ ꯊꯥꯡꯒꯦ ꯇꯧꯔꯝꯕ ꯊꯥꯅꯤꯜꯗꯣ ꯃꯃꯥꯏ ꯑꯣꯟꯁꯤꯜꯂꯛꯇꯨꯅ ꯊꯥꯅꯤꯜꯅ ꯏꯕꯨꯡꯉꯣ ꯍꯧꯖꯤꯛꯇꯤ ꯊꯦꯡꯉꯦꯅꯦ ꯅꯨꯃꯤꯠꯁꯨ ꯇꯥꯒꯗꯧꯔꯦ ꯅꯪꯒꯤ ꯂꯥꯡꯗꯣ ꯅꯄꯥꯕꯨꯡꯒ ꯑꯣꯏꯅ ꯀꯥꯏꯃꯤꯟꯅꯔꯣꯗꯅ ꯀꯔꯤꯁꯨ ꯇꯧꯔꯣꯏ ꯍꯥꯏꯕꯒꯤ ꯃꯑꯣꯡꯗ ꯅꯣꯛꯐꯦ ꯇꯧꯗꯨꯅ ꯈꯨꯝꯃꯛꯏ ꯀꯣꯛꯆꯥꯎꯅ ꯃꯥꯃꯥ ꯄꯥꯕꯨꯡꯗꯣ ꯉꯔꯥꯡ ꯁꯟꯒꯤ ꯁꯖꯤꯛ ꯐꯥꯟꯕ ꯆꯠꯄꯗ ꯃꯈꯣꯡꯗꯣ ꯊꯥꯡꯒꯣꯜꯅ ꯂꯦꯟꯁꯤꯜꯂꯛꯄꯗꯒꯤ ꯁꯣꯛꯈ꯭ꯔꯦ ꯑꯗꯨꯅ ꯑꯩꯅ ꯑꯣꯏꯅ ꯀꯥꯏꯔꯨꯔꯒꯦ ꯇꯧꯕꯅꯤ ꯃꯥꯃꯥ ꯊꯥꯅꯤꯜꯅ ꯏꯍꯦ ꯐꯔꯦ ꯐꯔꯦ ꯆꯠꯂꯣ ꯆꯠꯂꯣ ꯋꯥꯔꯤ ꯉꯥꯏꯍꯥꯛ ꯁꯥꯟꯅꯔꯕ ꯇꯨꯡꯗ ꯊꯥꯅꯤꯜꯁꯨ ꯆꯠꯈ꯭ꯔꯦ ꯀꯣꯛꯆꯥꯎꯁꯨ ꯍꯤ ꯍꯣꯟꯗꯨꯅ ꯂꯣꯛꯇꯥꯛ ꯃꯌꯥꯏꯗ ꯂꯩꯕ ꯀꯔꯥꯡ ꯆꯤꯡꯒꯤ ꯇꯣꯔꯕꯥꯟꯗ ꯃꯄꯥꯕꯨꯡꯅ ꯊꯥꯔꯝꯕ ꯂꯥꯡ ꯑꯗꯨ ꯀꯥꯏꯕ ꯆꯠꯈ꯭ꯔꯦ ꯑꯁꯣꯝꯗꯅ ꯊꯥꯅꯤꯜ ꯃꯌꯨꯝꯗꯅꯤ ꯊꯥꯅꯤꯜꯅ ꯇꯥꯔꯤꯕ꯭ꯔꯣ ꯇꯝꯐꯥ ꯅꯪ ꯑꯃꯨꯛꯇ ꯊꯣꯛꯂꯛꯎꯅꯦ ꯆꯥꯛꯈꯨꯝꯗ ꯂꯩꯔꯝꯕ ꯇꯝꯐꯥꯗꯣ ꯃꯄꯨꯔꯣꯏꯕꯒꯤ ꯈꯣꯟꯖꯦꯜ ꯇꯥꯕꯗ ꯃꯄꯥꯅ ꯆꯦꯟꯊꯣꯔꯛꯏ ꯇꯝꯐꯥꯅ ꯂꯥꯛꯄꯤꯔꯕ꯭ꯔꯣ ꯍꯩꯃꯥ ꯉꯁꯤꯗꯤ ꯉꯥꯁꯦ ꯑꯣꯟꯊꯣꯛꯅ ꯌꯥꯝꯈ꯭ꯔꯦꯗ ꯈꯔ ꯑꯃꯗꯤ ꯌꯣꯛꯁꯤꯜꯂꯒ ꯊꯝꯂꯒꯦ ꯍꯌꯦꯡ ꯃꯣꯏꯔꯥꯡ ꯀꯩꯊꯦꯜꯗ ꯌꯣꯟꯕ ꯅꯪꯅꯕ ꯊꯥꯅꯤꯜꯅ ꯍꯣꯏꯁꯦ ꯄꯨꯁꯜꯂꯨ ꯑꯗꯨꯒꯅꯦ ꯑꯩꯒꯤ ꯍꯣꯡꯗꯣꯛꯅꯕ ꯈꯨꯗꯩ ꯑꯃ ꯄꯨꯊꯣꯔꯛꯎ ꯇꯝꯐꯥꯁꯨ ꯍꯣꯏ ꯍꯥꯏꯗꯅ ꯉꯥꯁꯤꯡꯗꯨ ꯄꯨꯁꯟꯗꯨꯅ ꯆꯪꯈ꯭ꯔꯤ ꯄꯨꯔꯛꯂꯤꯕ ꯉꯥ ꯑꯗꯨ ꯈꯔ ꯑꯃꯗꯤ ꯌꯣꯛꯁꯤꯟꯈ꯭ꯔꯤ ꯑꯗꯨꯒ ꯈꯔ ꯑꯃꯅ ꯊꯥꯎꯗ ꯇꯥꯎꯔꯒ ꯆꯥꯅꯕꯒꯤꯗꯃꯛꯇ ꯃꯆꯥꯅꯤꯄꯥ ꯄꯣꯏꯔꯩꯅ ꯉꯥ ꯑꯗꯨ ꯁꯦꯝꯃꯤꯉꯩ ꯇꯥꯟꯖꯥꯗꯅꯤ ꯈꯥꯕꯅ ꯄꯣꯏꯔꯩ ꯄꯣꯏꯔꯩ ꯇꯥꯕ꯭ꯔꯣ ꯃꯄꯥꯜꯗ ꯀꯟꯅ ꯀꯧꯕꯗꯨꯗ ꯄꯣꯏꯔꯩ ꯑꯃꯗꯤ ꯏꯃꯨꯡꯗꯒꯤ ꯃꯤ ꯄꯨꯝꯅꯃꯛ ꯃꯄꯥꯜꯗ ꯊꯣꯔꯛꯂꯤ ꯃꯐꯤ ꯃꯔꯣꯜ ꯏꯆꯣꯠ ꯆꯣꯠꯅ ꯈꯥꯕꯗꯣ ꯏꯄꯥ ꯄꯥꯈꯠꯅ ꯂꯦꯞꯇꯨꯅ ꯂꯩꯔꯝꯃꯤ ꯃꯇꯧꯗꯨ ꯎꯕꯗ ꯄꯣꯏꯔꯩꯁꯨ ꯃꯅꯥꯛꯇ ꯆꯪꯁꯤꯟꯗꯨꯅ ꯄꯣꯏꯔꯩꯅ ꯀꯩꯗꯧꯔꯒꯦ ꯈꯥꯕ ꯄꯥꯈꯠꯅ ꯍꯪꯉꯤ ꯈꯥꯕꯅ ꯀꯣꯛꯆꯥꯎꯗꯣ ꯃꯈꯥ ꯇꯥꯕ ꯉꯝꯗ꯭ꯔꯦ ꯈꯥꯕ ꯃꯃꯤꯠꯇꯒꯤ ꯃꯄꯤ ꯁꯤꯟꯊꯔꯛꯏ ꯃꯇꯧꯗꯨꯗ ꯄꯣꯏꯔꯩꯒꯤ ꯃꯄꯥ ꯊꯥꯅꯤꯜꯅ ꯀꯣꯛꯆꯥꯎꯗꯣ ꯉꯁꯥꯏ ꯂꯥꯡ ꯀꯥꯏꯕ ꯆꯠꯈꯤꯕꯗꯥꯏꯅꯦ ꯀꯞꯅ ꯀꯞꯅ ꯈꯨꯝꯃꯛꯏ ꯈꯥꯕꯅ ꯃꯥꯃꯥ ꯂꯥꯡ ꯀꯥꯏꯕ ꯆꯠꯈꯤꯕꯗꯣ ꯍꯜꯂꯛꯇ꯭ꯔꯦ ꯍꯥꯏꯗꯨꯅ ꯊꯤꯔꯨꯕꯗ ꯍꯤꯗ ꯀꯣꯛꯆꯥꯎꯒꯤ ꯊꯋꯥꯏ ꯌꯥꯎꯗ꯭ꯔꯕ ꯍꯛꯆꯥꯡ ꯑꯣꯏꯅ ꯂꯩꯔꯝꯂꯦ ꯃꯥꯃꯥ ꯈꯪꯍꯧꯗꯦ ꯄꯣꯏꯔꯩ ꯀꯣꯛꯆꯥꯎꯒꯤ ꯃꯌꯨꯝ ꯌꯧꯅꯕ ꯆꯦꯟꯈ꯭ꯔꯤ ꯈꯥꯕ ꯑꯃꯗꯤ ꯊꯥꯅꯤꯜꯁꯨ ꯄꯣꯏꯔꯩꯒꯤ ꯃꯇꯨꯡ ꯏꯟꯅꯗꯨꯅ ꯂꯥꯛꯏ ꯃꯤꯅ ꯄꯨꯡꯅꯤꯟ ꯅꯤꯜꯂꯤ ꯀꯣꯛꯆꯥꯎ ꯍꯣꯏꯒꯤ ꯌꯨꯝꯗꯣ ꯀꯣꯛꯆꯥꯎꯒꯤ ꯃꯃꯥ ꯂꯦꯝꯕꯤ ꯑꯃꯗꯤ ꯃꯄꯥ ꯆꯥꯎꯕ ꯅꯤꯡꯉꯝꯗꯕ ꯑꯃꯒ ꯂꯣꯏꯅꯅ ꯀꯞꯂꯤ ꯄꯣꯏꯔꯩꯁꯨ ꯃꯇꯥꯎ ꯀꯣꯛꯆꯥꯎꯒꯤ ꯑꯣꯏꯔꯝꯂꯤꯕ ꯐꯤꯕꯝ ꯑꯗꯨ ꯎꯕꯗ ꯇꯨ ꯁꯨꯡꯈꯤ ꯂꯦꯞꯈꯤꯕꯗꯒꯤ ꯃꯁꯤ ꯐꯥꯎꯕ ꯂꯦꯡꯈꯤꯗ꯭ꯔꯤ ꯃꯁꯥ ꯄꯨꯝꯅꯃꯛ ꯏ ꯊꯥꯡꯗꯕꯒꯤ ꯉꯧꯔꯣꯛ ꯉꯧꯔꯤꯕꯗꯨꯒꯤ ꯃꯊꯛꯇ ꯃꯈꯣꯡꯗꯨꯅ ꯉꯥꯒꯤ ꯃꯁꯥ ꯄꯥꯟꯕꯒꯨꯝꯅ ꯃꯔꯥꯡ ꯃꯔꯥꯡ ꯂꯥꯡꯏ ꯃꯃꯥꯏꯗꯨꯁꯨ ꯏꯁꯪ ꯁꯪꯏ ꯅꯥꯄꯤꯁꯨ ꯅꯠꯇꯦ ꯂꯩꯈꯣꯝꯒꯤ ꯃꯆꯨꯁꯨ ꯅꯠꯇꯦ ꯃꯌꯥꯁꯨ ꯂꯥꯎꯅ ꯀꯥꯊꯣꯛꯏ ꯅꯥꯀꯜꯗꯅ ꯑꯃꯥꯏꯕ ꯃꯅꯤ ꯁꯤꯔꯤꯕꯗꯨꯒꯤ ꯁꯑꯣꯡ ꯁꯕꯥꯟꯗꯨ ꯌꯦꯡꯗꯨꯅ ꯃꯕꯨꯛꯇ ꯅꯝꯗꯨꯅ ꯃꯆꯤꯜꯗ ꯂꯥꯏꯁꯣꯟ ꯇꯤꯁꯣꯟ ꯀꯌꯥ ꯑꯃꯁꯨ ꯁꯣꯜꯂꯤ ꯑꯣꯏꯔꯝꯂꯤꯕ ꯐꯤꯕꯝ ꯑꯗꯨ ꯎꯕꯗ ꯉꯛꯇꯕ ꯃꯤꯄꯥꯏꯗꯕ ꯃꯤꯁꯛ ꯑꯃꯠꯇ ꯌꯥꯎꯔꯝꯗꯦ ꯄꯨꯝꯅꯃꯛ ꯀꯤꯅꯔꯤ ꯉꯛꯅꯔꯤ ꯊꯦꯡꯂꯕꯁꯨ ꯊꯦꯡꯅ ꯄꯣꯠꯂꯣꯏꯗꯨꯅ ꯃꯊꯧ ꯉꯝꯗꯦ ꯂꯣꯏꯁꯤꯟꯈ꯭ꯔꯦ ꯊꯥꯅꯤꯜ ꯑꯃꯗꯤ ꯄꯣꯏꯔꯩ ꯃꯄꯥ ꯃꯆꯥ ꯑꯅꯤꯗꯣ ꯃꯌꯨꯝ ꯌꯧꯔꯛꯄꯗ ꯑꯍꯤꯡ ꯅꯣꯡꯌꯥꯏ ꯑꯣꯏꯔꯤ ꯇꯝꯐꯥꯅ ꯃꯩ ꯑꯣꯛꯊꯣꯛꯄꯤꯗꯨꯅ ꯃꯐꯤ ꯃꯔꯣꯜ ꯍꯣꯡꯗꯣꯛꯇꯨꯅ ꯄꯣꯊꯥꯅꯈ꯭ꯔꯤ ꯃꯄꯥ ꯃꯆꯥ ꯑꯅꯤꯗꯣ ꯏꯄꯥꯛꯇꯅꯤ ꯍꯤ ꯃꯊꯛ ꯑꯗꯨꯗ ꯅꯧ ꯑꯃ ꯄꯥꯏꯗꯅ ꯂꯝꯕꯤ ꯀꯞꯅꯧꯅꯔꯤ ꯄꯣꯏꯔꯩꯗꯣ ꯑꯇꯤꯌꯥꯁꯨ ꯃꯥꯏꯀꯩ ꯈꯨꯗꯤꯡꯃꯛꯇ ꯅꯣꯡꯒꯤ ꯃꯄꯩꯇꯅ ꯄꯨꯡꯀꯣꯏ ꯀꯣꯏꯁꯤꯟꯈ꯭ꯔꯤ ꯌꯦꯡꯂꯨꯕ ꯈꯨꯗꯤꯡꯗ ꯄꯟꯊꯨꯡꯐꯝ ꯑꯃꯠꯇ ꯎꯗꯦ ꯄꯟꯊꯨꯡꯐꯝ ꯑꯃꯠꯇ ꯂꯩꯇꯦ
ꯅꯨꯡꯇꯤꯒꯤ ꯎꯔꯤꯕ ꯊꯥꯡꯒ ꯑꯃꯗꯤ ꯀꯔꯥꯡꯒꯤ ꯁꯤꯡꯃꯥꯏꯁꯨ ꯎꯒꯦ ꯐꯪꯈꯤꯗ꯭ꯔꯤ꯫ ꯄꯣꯏꯔꯩ ꯃꯁꯥ ꯄꯨꯝꯕ ꯍꯨꯃꯥꯡꯅ ꯄꯨꯡꯆꯣꯠ ꯆꯣꯠꯂꯤ꯫ ꯃꯄꯨꯛꯅꯤꯡꯗꯁꯨ ꯃꯊꯃꯣꯏꯗꯁꯨ ꯑꯁꯨꯝꯅ ꯈꯟꯖꯩ, ꯀꯔꯤꯅꯣ ꯑꯩꯅ ꯉꯁꯤ ꯎꯔꯤꯕꯁꯤꯡꯁꯤꯕꯣ? ꯃꯁꯤꯕꯨ ꯊꯥꯡꯒꯁꯤꯡ ꯀꯔꯥꯡꯁꯤꯡꯂꯥ? ꯑꯁꯨꯝꯅ ꯋꯥꯈꯜ ꯈꯜꯂꯤꯉꯩ ꯁꯦꯔꯛꯁꯤꯗ ꯈꯪꯍꯧꯗꯅ ꯏꯔꯩ ꯑꯃꯅ ꯏꯁꯤꯡ ꯏꯄꯣꯝꯒ ꯂꯣꯏꯅꯗꯨꯅ ꯍꯨꯝꯂꯛꯄꯗ ꯄꯣꯏꯔꯩ ꯍꯤꯗꯨꯗꯒꯤ ꯏꯁꯤꯡ ꯏꯃꯥꯏꯗ ꯇꯥꯁꯤꯜꯂꯤ꯫ ꯉꯥꯏꯍꯥꯛ ꯀꯪꯉꯥꯎꯅꯔꯕ ꯇꯨꯡꯗ ꯃꯃꯤꯠ ꯄꯥꯡꯊꯣꯔꯛꯏ꯫ ꯎꯔꯦ ꯏꯔꯣꯜꯅꯨꯡꯗ ꯃꯥꯒꯤ ꯃꯇꯥꯎ ꯀꯣꯛꯆꯥꯎꯅ ꯃꯥꯕꯨ ꯈꯨꯂꯥꯝ ꯇꯣꯏꯅ ꯈꯨꯠ ꯈꯠꯇꯨꯅ ꯀꯧꯔꯤꯕꯗꯨ꯫ ꯄꯣꯏꯔꯩ, ꯄꯣꯏꯔꯩ! ꯃꯕꯣꯛ ꯃꯨꯈꯤꯅ ꯀꯧꯕꯗꯨꯗ ꯄꯣꯏꯔꯩ ꯃꯤꯀꯞ ꯈꯪꯊꯣꯛ ꯊꯣꯛꯂꯛꯏ꯫ ꯃꯨꯈꯤꯅ, ꯏꯁꯨꯕꯨ ꯀꯩꯗꯧꯔꯒꯦꯅꯦ? ꯍꯥ? ꯍꯨꯃꯥꯡ ꯃꯌꯥꯝꯁꯤꯗꯤ ꯍꯧꯒꯠꯂꯨ ꯍꯧꯒꯠꯂꯨ꯫ ꯄꯣꯏꯔꯩꯅ, ꯑꯕꯣꯛ, ꯑꯁ ꯃꯪ ꯌꯥꯝ ꯅꯨꯡꯉꯥꯏꯔꯝꯗꯦ꯫ ꯏꯇꯥꯎ ꯀꯣꯛꯆꯥꯎꯗ ꯎꯔꯝꯃꯤ꯫ ꯃꯨꯈꯤꯅ, ꯏꯍꯦ ꯃꯀꯨ ꯃꯪꯅꯤꯅꯦ ꯃꯀꯨ ꯃꯪ꯫ ꯃꯁꯨꯕꯨ ꯏꯪꯅ ꯇꯞꯅ ꯊꯦꯝꯖꯤꯟꯕꯤꯔꯤ꯫ ꯄꯣꯏꯔꯩ ꯂꯣꯛꯇꯥꯛ ꯏꯌꯥꯏꯗ ꯂꯥꯡ ꯀꯥꯏꯕ ꯆꯠꯈꯤꯕ ꯃꯄꯥꯕꯨꯡꯒꯤ ꯆꯥꯛ ꯊꯤꯜꯂꯨꯅꯕ ꯊꯣꯛꯂꯛꯏ꯫ ꯂꯝꯕꯤꯗꯅꯤ ꯃꯄꯥꯒꯤ ꯆꯥꯛꯌꯣꯝꯗꯣ ꯃꯈꯨꯠꯇ ꯆꯦꯠꯅ ꯄꯥꯏꯗꯨꯅ ꯃꯪꯗ ꯎꯈꯤꯕ ꯃꯇꯥꯎ ꯀꯣꯛꯆꯥꯎꯒꯤ ꯁꯛꯇꯝꯕꯨ ꯅꯤꯡꯁꯤꯡꯂꯛꯏ꯫ ꯁꯣꯝꯗꯅ ꯅꯨꯡꯇꯤꯒꯤ ꯄꯣꯏꯔꯩꯅ ꯂꯥꯛꯄꯗ ꯇꯥꯟꯖꯥ ꯆꯥꯅꯅ ꯊꯦꯡꯅꯅꯕ ꯍꯥꯏꯗꯅ ꯃꯇꯥꯔꯣꯏꯁꯤꯡꯒ ꯂꯣꯏꯅꯗꯨꯅ ꯂꯥꯡꯂꯦꯟ ꯂꯣꯛꯇꯥꯛ ꯃꯄꯥꯟꯒꯤ ꯒꯨꯜꯃꯣꯍꯣꯔ ꯄꯥꯝꯕꯤ ꯃꯈꯣꯡ ꯑꯗꯨꯗ ꯂꯦꯞꯂꯤ꯫ ꯃꯇꯥꯁꯤꯡꯒꯤ ꯃꯔꯛꯇꯒꯤ ꯑꯃꯅ, ꯀꯣꯂꯣꯏ ꯃꯤꯡꯂꯦꯟꯅ ꯄꯣꯏꯔꯩ ꯀꯧꯕ ꯏꯇꯥ ꯂꯥꯡꯂꯦꯟꯒꯤ ꯃꯥꯟꯖ ꯃꯍꯥꯛꯇꯨꯕꯨ ꯍꯣꯡꯗꯣꯏꯔꯛꯇ꯭ꯔꯤꯕ ꯃꯥꯜꯂꯦꯅꯦ꯫ ꯂꯩꯔꯤꯕ ꯂꯩꯁꯥꯕꯤ ꯃꯌꯥꯝꯗꯣ ꯈꯣꯟꯖꯦꯜ ꯍꯧꯅ ꯋꯥ ꯋꯥ ꯅꯣꯛꯏ꯫ ꯅꯣꯛꯅ ꯅꯣꯛꯅ ꯑꯃꯅ ꯑꯃꯨꯛ ꯍꯥꯏꯔꯛꯏ, ꯃꯥꯟꯖ ꯃꯥꯕꯨ ꯉꯥꯏꯕꯗ ꯄꯟꯊꯧꯒꯤ ꯁꯪꯒꯥꯏꯗ ꯂꯩꯍꯧꯕꯤ ꯄꯂꯦꯝꯅ ꯑꯌꯨꯛ ꯑꯉꯟꯕꯗ ꯃꯥꯡꯈꯤꯕꯒꯤ ꯇꯂꯥ ꯄꯥꯃꯦꯜꯒꯤ ꯃꯁꯥꯅ ꯌꯩꯊꯕ ꯇꯥꯔꯦ ꯃꯤꯇꯥ꯫ ꯂꯥꯡꯂꯦꯟꯁꯨ ꯅꯣꯛꯇꯨꯅ ꯍꯥꯏꯔꯛꯏ, ꯁꯩ ꯁꯥꯔꯕꯁꯨ ꯃꯥꯕꯨ ꯎꯔꯕꯗꯤ ꯌꯥꯖꯔꯦ꯫ ꯁꯅꯥꯔꯩꯅ, ꯄꯣꯏꯔꯩ ꯍꯥꯏꯔꯤꯕ ꯄꯥꯈꯪꯁꯦ ꯊꯃꯣꯏ ꯄꯥꯟꯗꯕꯒꯨꯝ ꯇꯧꯏ꯫ ꯏꯇꯥ ꯂꯥꯡꯂꯦꯟꯅ ꯃꯥꯕꯨ ꯅꯨꯡꯁꯤ ꯄꯥꯝꯃꯤ ꯈꯪꯅ ꯈꯪꯅ ꯋꯥꯍꯩ ꯑꯃꯠꯇꯕꯨ ꯍꯥꯏꯗꯦ꯫ ꯆꯅꯨꯅ, ꯊꯃꯣꯏꯒꯤ ꯋꯥꯔꯤꯒ ꯇꯣꯛꯑꯣ, ꯇꯨ ꯑꯥꯗ ꯂꯥꯛꯏꯁꯦ ꯄꯣꯏꯔꯩ ꯅꯠꯇ꯭ꯔꯣ? ꯂꯩꯔꯝꯂꯤꯕ ꯂꯩꯁꯥꯕꯤ ꯄꯨꯂꯞ ꯑꯗꯣ ꯄꯣꯏꯔꯩ ꯂꯥꯛꯂꯤꯕ ꯃꯥꯏꯀꯩ ꯑꯗꯣꯝꯗ ꯌꯦꯡꯉꯛꯏ꯫ ꯃꯁꯛꯁꯨ ꯑꯋꯥꯠꯄ ꯑꯃꯠꯇ ꯌꯥꯎꯗꯈꯩ ꯐꯖꯕ꯫ ꯁꯑꯣꯡ ꯁꯥꯗꯥꯗ ꯌꯦꯡꯂꯕꯁꯨ ꯃꯣꯏꯔꯥꯡ ꯄꯥꯈꯪꯅꯤ꯫ ꯊꯥꯏꯅꯒꯤ ꯃꯣꯏꯔꯥꯡꯒꯤ ꯈꯝꯕꯗꯣ ꯑꯁꯨꯝꯅꯕꯨ ꯐꯖꯔꯝꯒꯗ꯭ꯔꯥ ꯍꯥꯏꯗꯅ ꯃꯆꯤꯜꯗꯁꯨ ꯁꯣꯟꯅꯩ ꯂꯩꯁꯥꯕꯤꯁꯤꯡꯗꯣ꯫ ꯁꯅꯥꯔꯩꯅ, ꯇꯥ ꯄꯣꯏꯔꯩꯁꯦ ꯐꯗꯤ ꯐꯖꯕ ꯖꯥꯠꯅꯤꯀꯣ꯫ ꯏꯇꯥ ꯂꯥꯡꯂꯦꯟꯅ ꯉꯥꯎꯖꯔꯝꯗ꯭ꯔꯕꯗꯤ ꯅꯍꯥꯟꯅ ꯑꯩꯒ ꯅꯨꯡꯁꯤꯅꯔꯝꯂꯒꯗꯕꯅꯤ꯫ ꯇꯈꯦꯠꯂꯩꯅ, ꯇꯥ ꯄꯣꯏꯔꯩꯗꯤ ꯀꯨꯆꯨ ꯍꯥꯏꯔꯦ ꯉꯧꯏ, ꯃꯁꯛ ꯍꯥꯏꯔꯦ ꯐꯖꯩ꯫ ꯏꯕꯦꯝꯃ ꯅꯪꯅ ꯊꯤꯔꯤꯗꯨꯒ ꯑꯣꯏꯔꯔꯣꯏ꯫ ꯑꯩꯈꯣꯏꯒꯤ ꯁꯛ ꯐꯖꯕꯤ ꯂꯥꯡꯂꯦꯟꯒꯤ ꯑꯗꯨꯝ ꯑꯣꯏꯗꯣꯏꯅꯤ꯫ ꯂꯩꯁꯥꯕꯤꯁꯤꯡ ꯑꯗꯨ ꯄꯨꯂꯞ ꯅꯣꯛꯂꯤ꯫ ꯑꯁꯨꯝ ꯂꯥꯛꯄꯅ ꯄꯣꯏꯔꯩꯁꯨ ꯃꯈꯣꯏꯒꯤ ꯃꯅꯥꯛ ꯌꯧꯁꯤꯜꯂꯛꯂꯤ꯫ ꯁꯅꯥꯔꯩꯅ, ꯇꯥ ꯄꯣꯏꯔꯩ, ꯈꯨꯔꯥꯒꯤ ꯆꯥꯛ ꯊꯤꯟꯕ ꯆꯠꯂꯤꯔꯣ? ꯄꯣꯏꯔꯩ ꯊꯥꯡꯂꯝꯕ ꯈꯣꯡꯊꯥꯡꯗꯣ ꯈꯔ ꯇꯞꯊꯅ ꯊꯥꯡꯗꯨꯅ ꯈꯨꯝꯃꯛꯏ, ꯄꯥꯕꯨꯡꯒꯤ ꯆꯥꯛ ꯊꯤꯜꯂꯨꯗꯣꯏꯅꯤ꯫ ꯑꯗꯨ ꯅꯣꯏꯕꯨ ꯀꯩꯗꯧꯔꯝꯂꯤꯅꯣ? ꯋꯥꯍꯩ ꯑꯁꯤ ꯍꯥꯏꯅ ꯍꯥꯏꯅ ꯂꯥꯡꯂꯦꯟꯒꯤ ꯃꯥꯏꯀꯩꯗ ꯍꯥꯏꯐꯦꯠ ꯌꯦꯡꯉꯤ ꯄꯣꯏꯔꯩꯁꯨ꯫ ꯂꯥꯡꯂꯦꯟꯁꯨ ꯅꯣꯛꯐꯦꯠ ꯇꯧꯗꯨꯅ ꯑꯗꯨꯃꯛ ꯂꯩ꯫ ꯃꯇꯧ ꯑꯅꯤꯗꯨ ꯎꯕꯗ ꯂꯩꯁꯥꯕꯤ ꯃꯌꯥꯝ ꯑꯗꯨ ꯄꯨꯂꯞꯅ ꯂꯥꯎꯁꯤꯜꯂꯛꯏ꯫ ꯐꯣꯡꯗꯣꯛꯇꯅ ꯁꯨꯝ ꯂꯩꯔꯕꯗꯤ ꯃꯤꯅ ꯍꯟꯖꯈꯤꯁꯅꯤ ꯇꯥ ꯄꯣꯏꯔꯩ꯫ ꯏꯀꯥꯏꯕ ꯈꯥꯡꯅ ꯈꯥꯡꯅ ꯅꯣꯛꯐꯦꯠ ꯇꯧꯗꯨꯅ ꯄꯣꯏꯔꯩꯅ, ꯄꯥꯕꯨꯡ ꯉꯥꯏꯔꯝꯃꯅꯤꯌꯦ, ꯆꯠꯂꯨꯈꯤꯒꯦꯀꯣ꯫ ꯂꯥꯡꯂꯦꯟꯅ, ꯉꯁꯤꯗꯤ ꯎꯕ ꯐꯪꯉꯦ, ꯆꯥꯛꯀꯁꯦ ꯃꯌꯥꯝ ꯆꯥꯁꯤꯟꯕ ꯌꯥꯗꯧ ꯃꯥꯜꯂꯤ꯫ ꯂꯥꯡꯂꯦꯟꯒꯤ ꯃꯇꯧꯗꯨ ꯎꯕꯗ ꯃꯇꯥꯁꯤꯡꯗ ꯅꯣꯛꯊꯣꯔꯛꯏ꯫ ꯆꯅꯨꯅ, ꯈꯣꯡꯗꯣꯏꯔꯁꯦ ꯂꯥꯡꯂꯦꯟꯒꯤ ꯃꯥꯟꯖ ꯎꯔꯦ꯫ ꯂꯩꯁꯥꯕꯤ ꯃꯌꯥꯝꯗꯣ ꯋꯥ ꯋꯥ ꯅꯣꯛꯇꯨꯅ ꯃꯌꯨꯝ ꯃꯥꯏꯀꯩꯗ ꯍꯟꯅꯈ꯭ꯔꯤ꯫ ꯄꯣꯏꯔꯩꯁꯨ ꯍꯤ ꯍꯣꯟꯗꯨꯅ ꯁꯨꯝ ꯂꯥꯛꯄꯗ ꯐꯨꯝꯊꯤꯗ ꯁꯪ ꯁꯥꯗꯨꯅ ꯂꯩꯕ ꯑꯉꯥꯡ ꯈꯔ ꯐꯨꯝꯊꯤ ꯃꯄꯥꯜꯗ ꯏꯔꯣꯏꯗꯨꯅ ꯁꯥꯟꯅꯔꯤ꯫ ꯃꯃꯥꯅ ꯆꯩ ꯑꯃ ꯄꯥꯏꯗꯨꯅ ꯃꯆꯥꯁꯤꯡ ꯑꯗꯨ ꯀꯥꯔꯛꯅꯕ ꯍꯥꯏꯗꯨꯅ ꯀꯧꯈꯠꯂꯤ꯫ ꯑꯉꯥꯡꯁꯤꯡꯅ ꯏꯔꯣꯏꯔꯤꯕ ꯃꯐꯝ ꯑꯗꯨꯒ ꯃꯄꯥꯅ ꯂꯥꯡ ꯀꯥꯏꯔꯤꯕ ꯃꯐꯝ ꯑꯗꯨꯒ ꯏꯔꯥꯞ ꯂꯥꯞꯅꯗ꯭ꯔꯕꯅꯤ꯫ ꯃꯆꯥꯅꯤꯄꯥ ꯂꯥꯛꯄ ꯎꯕꯗ ꯊꯥꯅꯤꯜꯅ, ꯄꯣꯏꯔꯩ, ꯑꯁꯣꯝꯗ ꯍꯣꯟꯁꯤꯜꯂꯛꯎ꯫ ꯊꯔꯣ ꯃꯌꯥꯝꯁꯦ ꯑꯃꯨꯛ ꯅꯟꯊꯦꯛꯈꯤꯅꯤ ꯅꯪꯒꯤ ꯍꯤꯗꯨꯅ꯫ ꯄꯣꯏꯔꯩꯅ, ꯄꯥꯕꯨꯡ
Khura Tomalgi mapa natro tharo horiba mafamse. Danielga lang kaiminariba Tomalsu haifet non khalaktuna khumai. Tomal ibungo poirei nangi khuradi saina kaya ama pirabasu khangba ngamgani. Adubu tharo singadubu nangi hiduna takhai khibagi saina dudi khangba ngamoigo. Wahaidu tabada lang kairiba mayamadu thawai tana nokli. Noktana khumai poireisu ho khuragi makha taba nangdi phumthigi sangla lehauba mawadu kanna laurei. Lairiba mi phumnamak maigai adom di lang kairama mayamdu phumthigi sangadomda I honduna lagli. Poireina mamang thangduna sali. Angang ahumaduna nakalda leptuna kapli. Aduga amadi mamagi tampakta thawai yaudrba haksang ama oina pamduna leiramli. Matawasida karam thokibano hanglaroi. Adubu poiregi masadi ashoki matik akiba amadi pakhatpa phauram. Maramdi siramliba angang ado koksauna sikhiba adugum chap manarami. Mamaduna kaptana wari liri. Aina nabatare karau haibada amata karakhide. Ising na makok luptuna adum sanay. Hauksik aigi tampakta thawai yaudrba haksang oina. Ningaiduna tumliba se aigi isani pa yaimani. Mangaw yamna thiba. Mani ising sida ublaga tawkhalakpada phagi oiraboy khallure. Adugadi makha taba ngamjei nipido kapli. Amaiba mani kauwa sakhiba mapuroibadasu amaibaga loinana ngaihaki matungda yaurakli. Poiraisu mapa Danielga mayumda halaklami. Sak sathuklaba tungda matau khabaga haunaduna koksaugi mayumda thabak thoram yaurunabagidamak haidana satkri. Leikaigi miyoi pumba mipainai masa masu singdo ising leiba maikaida satlalamdi. Koksaugi mangani suba asti lakhatpagi thoram loisinkri. Swarat ke thabak ingkhang taunanaba sawana makhoi anibu ahing yariknaba hai. Sawana ibungo khaba poirei. Ipagi nakta matam kharadi nakhoi ani leiro. Ipagi thamoi se isa anibu yenglaga pothaba yabra yenglagi. Thamoigi maisak na henbana nupa oizerabasu chauba mamitagi mapi sintharai. Poirei amadi khabasu saubabu themjinbiri. Poireina pabung aikhoi leiriba siri. Poirei lao ithande iroiba sinungaitiye. Lao minangbo koksauna poireigi makhut paiduna puri. Poireina itau kadaidano pabung hoi ima hoina sainiye. Koksauna kaisu sairoi lao. Lambida lairamba umara amada panduna tusinbada poirei mikap thoklai. Nong anduna lairami. Sawada yum phawbudang salukhige hairamduna mayumda lai poireido. Mukhi mangonda famduna lairami masubu ubada mukhina. Haima napabung sawada hairambro ayuk ngantala isibo. Poireina hairami abo ado abo wa mata hangi. Mukhina kariwano ne hekta hamune isusidia. Poirei mabuki manakta tapna famthaduna hangi. Abo karangi toruan mapada lairiba isorse matik mayai yamna kanbra abo. Mukhina yamna lui yamna su sathiba karang sing sibu magi kokthakta hapduna thamlibani. Ingangang na poirei su kai haiba abo. Mukhina thaina abok na angang oiringay matamda alsing na hairami. Laido nupani hai makoki sarok na nung sa oiba aduga masana miyoiba amagi mitam. Makwangdagi na kungnon fawna nga oiba aduga makhuta ta masupay na karang singo makukta haptuna taholiba ni hairami. Mabok na liriba hairiba do tawa dagi poirei hanadagi hena langtak narai. Khangning mana helakli masum maben wari sanare ngaida mama tamphasu moirang kaithel da nga yoluraga halai. Tamphana ibungo sorati kari numita tare poireina lagliba sagol se numisida tarima
땀파는 파래 파래 이마수네 호레온 농틴 카라 항비루키기 온통나수 파크라버니도고 이사곡 사우도 땀파수 하이나 이몽데 생크리 농틸기 마땀니 카바 마피마로 나나 세투나 보이레이부 거우발라이 카바나 샤살로실로 나이바도 와라마니 보이레이나 아이 낭다우나 TDA 로션바다 마땀 보이나 쌍디에바 아바나 호이네 바자바 사겐바우 인칼락과 마땀 오이바나 낭능보다 낭이 아마나 아마다 낭티 아이네 해나 바자이 하이나바 농티기 좀 오바나 아목 타가 루보기 마타우 따들이 칸마나라 카바슈 보이레디기 쌍따다나 바자바 바캉 아니도 하이나 키바 마팜다 타나 키바 뽕팜 어두막대다 누자 오이비기 마낙 땀나 락리 샤누 아마디 랑렌수 곤모호르 팜비기 마낙대 라이바 우쿠 아마다 팜두나 라이람 땀비기다 락나 카바나 보이레이 낭기세 강신나드리브로 나트라가나 이까이리브라 잉앙앙나 보이레이수 까이브누 이따오 아이기 안 따드리 카바나 따로예 낭디 따로예 오 랑레나네 낭부 뭉시비리비스 수마이나 나쁜 시다 까나나수 뭉시비락라로이 하이바 강라브라 이따오 오이레이나 아씨 이따오 강임 마나 아이 뭉시 하이바시 아두부 이몽 오농기 피밤 아와바 마얌시 오보다 아이디 뭉시닝오가 쌍대다 shum와리 사나사나나 락바나 랑렌 호이기 마낙 야우시락리 카바나 까양 호이라게 락바 샤누나 락당아이리에 샤누나 랑렌다 보이레게 와리 사나호로 하이바기 모옹다 인깃비라이 랑렌 수호이 하이바금나 녹페 떠오리 카바 아마디 샤누 아니도 동알나 와리 사두나 사크리 보이레이수 우파이 레이타 랑렌다 거레이 보이레이나 까리 마텔 사라케 랑렌 이로마 사레에 아도 다 보이레이디 보이레이나 강소이 사레 카바 아마디 사누 아니도 와리 사바야바 사도나 마욤 한나바 락리 쇼엄다나 이까이 티간비 아니도 엔상 마텔 항나바다기 헤나 아타이 와리 까리수 사나다 아숨 마욤다 한나락리 사누나 까이 하이나라게 랑렌 이사우 랑누나 쿠마이 랑렌나 까다이디기 와리노 엔상 마텔 항나라가 로이레 쇼엄다나 바캉 아니도 카바나 엔상 마텔 항나나브로 노이 아니당 아이코이나 탐음리바다 보이레이나 이따오 사우로누시 아이 마탕데디네 와리 바자나 사레게바 아도 나시기디 아이기 와컬세 카바나 까이도로가 능이 와칸도 하이로 아육다 마복네 리락바 와리 뿜바 마타오 카바디리리 아강 오이링아이디기 디나락바 마룩니 랭젠 카바 마네 보이레이네 영닝바 캉닝바 파워보금나 카바수 파워람니 카바나 이따오 아두디 영닝이네 하우식 파워벨 라이도 라이랑 디가드로 보이레이나 나시기디 이금다 할라시 아두가 하이행 아유 앙안바다네 이에무시 아니도 마욤다 하나락리 마탕기 아유니 카바 아마디 보이레이 아니도 히야마 혼드나 가랑싱네 라이리바 마이카이야돔 땀나라이 보이레이나 이따오 그럼네 예응하니 시랴 카바나 그리금바 이브도 마학나 아시마막 레이라바디 마파리 오이바 아이코이기 마팜다 톡라오 하이시 와하이야도 하이바 파울 로이리 강하우다바 이라이야마노 홈락바다 마코이 아니기 히도 이로 농도 옵신크리 사릿차라 하이바 카바디 옥두나 라이리바 히두다기 마탁다 렙두나 보이라이기 마이카이부 예니 이싱다목 이롭두나 예행마다수 보이라이부 오드리 카바 보이라이부 티바 방락다바두다 비랑 야오라이 마실다 솔라이 카바나 이보도 나살라 한자리 세약품 나막 이팜나 비비오 아이기 따오 보이라이부디 깐비오 이로이두나 마타오 카바기 마낙담 샷가니 하이바 파우부 까오리 보이레이도 우리바도 망가 샷 마나리